ꯏꯆꯥ ꯅꯨꯄꯥꯅ ꯊꯥꯡꯉ ꯄꯨ ꯂꯥꯛꯑꯦꯁꯦ꯫ ꯃꯥ ꯀꯣꯏꯕꯤꯅꯤ ꯑꯩꯈꯣꯏꯒꯤ ꯖꯝꯕꯣ ꯃꯆꯥꯁꯦ꯫ ꯖꯝꯕꯣ ꯃꯆꯥꯁꯦ ꯃꯥ ꯀꯣꯏꯕꯤꯕ ꯄꯨꯔꯛꯏꯅꯤ ꯌꯦꯡꯉꯨ꯫ ꯂꯥꯎꯋꯦ ꯑꯗꯨ, ꯂꯥꯎꯋꯦ ꯑꯗꯨ꯫ ꯅꯪ ꯗꯗꯥꯅ ꯂꯥꯎꯋꯦ꯫ ꯑꯩꯅ ꯄꯥꯏꯒꯦ ꯀꯥꯏ ꯌꯥꯗꯦ꯫ ꯑꯗꯣꯅ ꯀꯔꯤ? ꯑꯗꯣꯅ ꯀꯔꯤ? ꯑꯗꯣꯅ ꯀꯔꯤ? ꯖꯝꯕꯣꯅ ꯁꯥꯎꯔꯦ꯫ ꯖꯝꯕꯣ ꯁꯥꯎꯈ꯭ꯔꯦ꯫ ꯂꯣꯏꯔꯦꯅꯦ꯫ ꯃꯈꯨꯠ ꯃꯆꯥꯁꯦ꯫ ꯑꯃꯁꯨ ꯍꯣꯠꯂꯤꯅꯦ꯫ ꯍꯣꯠꯂꯤꯅꯦ, ꯌꯦꯡꯉꯨꯅꯦ꯫ ꯍꯣꯠꯇꯣꯏꯅꯤ, ꯁꯤꯁꯨ ꯄꯥꯝꯗꯣꯏꯕ꯫ ꯌꯦꯡꯉꯨꯅꯦ꯫ ꯍꯣꯠꯂꯤꯁꯦ ꯌꯦꯡꯉꯣ ꯑꯃꯁꯨ꯫ ꯍꯣꯠꯂꯤꯁꯦ ꯌꯦꯡꯉꯣ꯫ ꯊꯥꯗꯣ, ꯊꯥꯗꯣ, ꯃꯈꯨꯠ ꯀꯟꯊꯣ, ꯃꯈꯨꯠ ꯀꯟꯊꯣ꯫ ꯃꯈꯨꯠ ꯀꯟꯊꯣ꯫ ꯑꯗꯨꯃꯥꯏꯅ ꯀꯟꯊꯣ, ꯀꯟꯊꯣ꯫ ꯃꯈꯨꯠꯁꯦ ꯍꯦꯛ ꯃꯣꯠꯄꯗ ꯑꯩ ꯐꯅꯦꯛꯇ ꯇꯩꯁꯟꯗꯦ꯫ ꯆꯥꯎꯔ ꯈꯣꯠꯂꯨꯔꯁꯨꯅꯦ, ꯃꯈꯨꯠꯇꯣ ꯁꯨꯃꯥꯏꯅ ꯎꯠꯂ ꯑꯩꯅ ꯇꯩꯊꯣꯛꯄꯤꯗ꯭ꯔꯦ, ꯑꯩ ꯐꯅꯦꯛꯇ ꯂꯥꯛꯑ ꯇꯩꯁꯟꯗꯦ꯫ ꯃꯥꯏ ꯐꯨꯔꯤꯠꯇ ꯑꯩ ꯇꯩꯁꯜꯂꯣꯏ꯫ ꯌꯦꯡꯉꯦ ꯅꯈꯨꯠꯇꯣ꯫ ꯆꯤꯆꯥ ꯇꯣꯠꯇ꯭ꯔꯕ? ꯆꯤꯆꯥ ꯇꯣꯠꯇ꯭ꯔꯕ ꯅꯪ? ꯋꯥꯔ ꯃꯥꯜꯂꯦ꯫ ꯀꯨꯟꯈꯔꯦ꯫ ꯋꯥꯔ ꯃꯥꯜꯂꯦ꯫ ꯋꯥꯔ ꯃꯥꯜꯂꯦ ꯁꯦ꯫ ꯑꯩꯈꯣꯏ ꯖꯝꯕꯣ ꯃꯆꯥꯁꯦ ꯀꯨꯟꯈꯔꯦ꯫ ꯖꯝꯕꯣ ꯃꯆꯥ ꯋꯥꯔꯦ ꯑꯗꯨ꯫ ꯖꯝꯕꯣ ꯀꯞꯈ꯭ꯔꯦ ꯑꯗꯨ꯫ ꯑꯣ, ꯁꯤꯒ ꯋꯥꯡꯉꯤꯅꯦ꯫ ꯗꯥꯔꯤ ꯑꯣꯏꯗꯣꯏꯔꯣ? ꯑꯣ, ꯃꯥꯁꯨ ꯐꯝꯗꯣꯏꯕ꯫ ꯍꯨꯏ ꯐꯝꯃꯦꯅ꯫ ꯂꯩꯕꯥꯛ ꯎꯖꯥꯗꯦ ꯑꯉꯥꯡꯒꯤ꯫ ꯀꯥꯏꯅꯦ꯫ ꯀꯥꯏꯔꯦ ꯐꯝꯃꯤꯅꯦ꯫ ꯃꯅꯨꯡꯗ ꯂꯩꯉꯣꯏ ꯆꯪ꯫ ꯍꯣꯔꯦꯟ ꯃꯃꯥ ꯌꯨꯝꯗ ꯂꯧꯊꯣꯛꯀꯦ꯫ ꯌꯨꯝꯗ ꯂꯧꯊꯣꯛꯀꯦ꯫ ꯖꯝꯕꯣꯅ ꯆꯤꯛ ꯇꯧꯈꯤꯅꯤ꯫ ꯖꯝꯕꯣꯅ ꯆꯤꯛ ꯇꯧꯈꯤꯅꯤ ꯅꯪ ꯒꯨꯞꯇꯣ꯫ ꯀꯔꯤ ꯍꯨꯏꯅꯣ ꯁꯤꯕꯨ? ꯍꯧꯒꯠꯂꯨ꯫ ꯍꯧꯒꯠꯂꯨ꯫ ꯀꯨꯟꯗꯣ ꯐꯖꯕꯗꯣ꯫ ꯀꯨꯟꯗꯣ ꯐꯖꯕꯗꯣ ꯑꯝꯇ ꯆꯤꯡꯉꯛꯀꯦ꯫ ꯁꯥꯠꯂꯤꯅꯦ ꯇꯨ꯫ ꯀꯨꯟꯗꯣ ꯐꯖꯕꯗꯣ ꯁꯥꯠꯂꯤ ꯍꯧꯖꯤꯛꯁꯨ꯫ ꯁꯥꯠꯂꯤ ꯍꯧꯖꯤꯛꯁꯨ꯫ ꯐꯖꯅ꯫ ꯄꯥꯝꯕꯤꯁꯦ ꯍꯥꯏꯐꯦꯠ ꯌꯥꯝ ꯀꯛꯊꯠꯂꯝꯃꯤ꯫ ꯍꯥꯏꯗꯤ ꯃꯁꯥ ꯃꯔꯦꯡ ꯀꯛꯊꯠꯈ꯭ꯔꯤꯅꯤ꯫ ꯂꯦꯕꯨꯒꯁꯦ꯫ ꯂꯦꯕꯨ ꯄꯥꯜꯂꯤ ꯆꯧꯔꯕꯁꯦ꯫ ꯏꯃꯥ, ꯃꯣꯕꯥꯏꯜꯗ ꯌꯦꯡꯉꯒ ꯇꯧꯋꯦ, ꯅꯪ ꯃꯥꯜꯂꯦꯅ꯫ ꯄꯥꯜꯂꯤ ꯂꯦꯝꯕꯨ ꯑꯗꯨꯝ꯫ ꯄꯨꯟꯗꯣꯟꯁꯨ ꯐꯖꯅ ꯄꯥꯜꯂꯤ꯫ ꯄꯨꯔꯥ ꯃꯇꯨꯝ ꯃꯇꯨꯝ꯫ ꯄꯨꯟꯗꯣꯟ ꯄꯥꯝꯕꯤ ꯑꯅꯤ꯫ ꯁꯣꯝꯗꯁꯨ ꯑꯃ ꯍꯧꯏ꯫ ꯁꯤꯗꯁꯨ ꯄꯥꯜꯂꯤ꯫ ꯏꯆꯥꯅꯨꯄꯥꯒ ꯑꯩꯈꯣꯏ ꯖꯝꯕꯣ ꯃꯆꯥꯁꯤꯒ ꯂꯣꯏꯈ꯭ꯔꯦ ꯃꯕꯥꯅꯤ꯫ ꯀꯩꯗꯧꯅꯣ ꯃꯥꯁꯦ ꯍꯔꯥꯎꯔꯤꯗꯣ? ꯍꯔꯥꯎꯔꯤꯅꯤ, ꯍꯔꯥꯎꯔꯤꯕ꯫ ꯏꯁ, ꯏꯁ, ꯏꯁ꯫ ꯂꯩꯕꯥꯛ ꯐꯪꯕꯁꯦ, ꯑꯥꯗ ꯐꯪꯗꯕꯗꯣ, ꯉꯥꯎꯔꯤꯕ꯫ ꯍꯣꯜꯂꯤ ꯌꯦꯡꯉꯨ, ꯍꯣꯜꯂꯤ ꯌꯦꯡꯉꯨ꯫ ꯉꯥꯎꯔꯤꯕ꯫ ꯍꯣꯠꯅꯤꯡꯉꯥꯏ ꯑꯃ ꯂꯩꯔꯦ ꯍꯥꯏꯅ꯫ ꯁꯤ ꯃꯣꯏ ꯁꯥꯟꯅꯕꯅꯦ ꯁꯨꯃꯥꯏꯅ ꯍꯣꯠꯂꯒ ꯍꯦꯛꯇ꯫ ꯂꯩꯕꯥꯛꯁꯦ ꯏꯪꯉꯤꯗꯅ꯫ ꯍꯣꯠꯇꯣꯛ ꯍꯣꯠꯇꯣꯛꯑꯒ ꯑꯃꯨꯛ ꯏꯪꯕ ꯍꯦꯟꯕꯅꯦꯕ꯫ ꯌꯥꯝ ꯑꯣꯂꯥꯡ ꯈꯜꯂꯛꯑꯕ ꯍꯨꯏꯅ ꯂꯩꯕꯥꯛ ꯍꯣꯠꯂ ꯍꯣꯠꯂ ꯀꯨꯟꯕꯅꯤ꯫ ꯄꯤꯔꯛꯎ ꯍꯥꯏ, ꯃꯥ ꯄꯥꯏꯒꯦ ꯍꯥꯏ꯫ ꯃꯥꯟꯗꯧꯅ ꯂꯧꯕꯒ ꯌꯥꯗꯦ ꯆꯦꯟꯁꯦ, ꯃꯥ ꯄꯥꯏꯒꯦ꯫ ꯂꯥꯎꯍꯠꯂꯛꯏꯅꯦ ꯆꯥꯟꯅꯅ꯫ ꯂꯥꯛꯑꯣ, ꯌꯨꯝ ꯆꯠꯂꯁꯤ ꯂꯥꯛꯑꯣ꯫ ꯌꯥꯔꯦ, ꯌꯨꯝ ꯆꯠꯂꯁꯤ ꯂꯥꯛꯑꯣ꯫ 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 ꯌꯨꯝ ꯆꯠꯂꯁꯤ ꯂꯥꯛꯑꯣ꯫ ꯑꯣ, ꯉꯔꯥꯡꯒꯤꯅꯤ, ꯉꯁꯤꯒꯤꯗꯤ ꯅꯠꯇꯦ꯫ ꯉꯁꯤꯒꯤ ꯁꯣꯝꯗ ꯑꯩꯁꯨ ꯀꯟꯅ ꯊꯕꯛ ꯁꯨꯔꯤ꯫ ꯂꯥꯛꯑꯣ, ꯌꯨꯝ ꯆꯠꯂꯁꯤ ꯂꯥꯛꯑꯣ꯫ ꯖꯝꯕꯣ ꯂꯥꯛꯑꯣ, ꯖꯝꯕꯣ ꯂꯥꯛꯑꯣ꯫ ꯌꯨꯝ ꯆꯠꯁꯤ ꯂꯥꯛꯑꯣ꯫ ꯖꯝꯕꯣ ꯌꯨꯝ ꯆꯠꯁꯤ꯫ ꯖꯝꯕꯣ ꯆꯠꯂꯣ, ꯌꯨꯝ ꯆꯠꯁꯤ꯫ ꯂꯩꯉꯣꯏꯗ ꯆꯪꯒꯅꯨ꯫ ꯑꯁ, ꯉꯥꯏꯈꯣꯅꯦ ꯖꯝꯕꯣ ꯅꯪꯕꯨ, ꯌꯣꯠꯅꯒ ꯊꯤꯟ ꯇꯥꯔꯦꯅꯦ꯫ ꯑꯣ, ꯁꯤ ꯊꯥꯗꯣꯛ, ꯁꯤ ꯊꯥꯗꯣꯛ, ꯃꯥꯡꯗ ꯊꯥꯈ꯭ꯔꯁꯤ꯫ ꯖꯝꯕꯣ ꯆꯠꯂꯣ꯫ ꯊꯔꯣꯏ ꯑꯃ ꯂꯩꯔꯦ, ꯊꯔꯣꯏ ꯑꯆꯧꯕ ꯑꯃ꯫ ꯀꯗꯥꯏ? ꯃꯍꯤꯛꯅꯤꯅꯦ꯫ ꯃꯅꯥꯗ ꯅꯞꯄꯤꯗꯣ꯫ ꯑꯁꯤ ꯀꯩꯅꯣ ꯇꯧꯗ ꯌꯥꯔꯣꯏ꯫ ꯋꯥꯜꯗꯒ ꯅꯞꯄꯤꯗꯣ꯫ ꯂꯧꯊꯣꯛꯇꯗꯤ ꯌꯥꯔꯣꯏ꯫ ꯁꯤꯗꯁꯨ ꯂꯦꯕꯨ ꯄꯥꯝꯕꯤ ꯑꯃ ꯂꯩꯔꯦ꯫ ꯁꯤ ꯂꯦꯕꯨꯁꯦ ꯄꯥꯟꯕ꯭ꯔꯥ ꯈꯪꯗꯦ ꯁꯤ꯫ ꯎꯗꯤ ꯎꯗꯦ꯫ ꯃꯥꯟꯗꯧ ꯁꯤ ꯆꯀꯦ ꯃꯨꯇꯤꯗꯒ ꯊꯥꯛꯄꯗꯣ ꯁꯤ ꯂꯦꯕꯨ ꯃꯅꯥꯁꯨ ꯊꯥꯛ ꯌꯥꯅꯤ ꯅꯠꯇ꯭ꯔꯥ? ꯃꯅꯝ ꯅꯝꯃꯤ ꯗꯥꯅꯤ꯫ ꯑꯅꯧꯕꯅꯦ꯫ ꯆꯠꯂꯣ, ꯆꯠꯂꯣ, ꯃꯈꯥ ꯀꯨꯝꯊꯧ꯫ ꯃꯈꯥ ꯀꯨꯝꯊꯧ, ꯑꯩ ꯊꯔꯣꯏ ꯆꯠꯂꯣ, ꯆꯠꯂꯣ꯫ ꯂꯥꯛꯑꯣ, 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 ꯌꯨꯝꯗ, ꯌꯨꯝꯗ, ꯌꯨꯝꯗ꯫ ꯖꯝꯕꯣ, ꯌꯨꯝ ꯆꯠꯁꯤ ꯂꯥꯛꯑꯣ꯫ ꯏꯃꯥ, ꯌꯨꯝ ꯆꯠꯁꯤ ꯂꯥꯛꯑꯣ ꯍꯥꯏꯔꯒ, ꯖꯝꯕꯣ꯫ ꯌꯨꯝ ꯆꯠꯂꯨ, ꯌꯨꯝ ꯆꯠꯂꯨ, ꯌꯨꯝ ꯆꯠꯂꯨ꯫ ꯌꯨꯝꯗ, ꯌꯨꯝꯗ꯫ ꯑꯌꯥ, ꯄꯟꯈꯔꯦ꯫ ꯑꯌꯥ, ꯄꯟꯈꯔꯦ꯫ ꯃꯃꯥ ꯊꯥꯗꯣꯛ, ꯃꯃꯥ ꯊꯥꯗꯣꯛ, ꯃꯃꯥ ꯇꯧꯒꯦ꯫ ꯁꯨꯃꯥꯏꯅ ꯅꯠꯇꯦ, ꯁꯣꯝꯗ, ꯁꯣꯝꯗ꯫ ꯂꯥꯛꯑꯣ, ꯄꯥꯏꯔꯣ, ꯄꯥꯏꯔꯣ, ꯅꯪ ꯄꯥꯏꯔꯣ, ꯂꯥꯛꯑꯣ꯫ ꯄꯥꯏꯔꯣ, ꯄꯥꯏꯔꯣ꯫ ꯂꯥꯛꯑꯣ꯫ ꯌꯥꯗ꯭ꯔꯤ ꯌꯦꯡꯉꯨꯅꯦ, ꯌꯨꯝ ꯆꯠꯁꯦ ꯑꯩ ꯌꯥꯗ꯭ꯔꯦꯅꯦ꯫ ꯌꯨꯝ ꯆꯠꯁꯤ ꯂꯥꯛꯑꯣꯅꯦ, ꯁꯅꯥ ꯃꯇꯨꯝ ꯅꯪꯕꯣ꯫ ꯍꯨꯏ ꯑꯆꯧꯕ ꯊꯣꯛꯂꯛ ꯇꯥꯔꯦꯅꯦ꯫ ꯇꯧꯔꯤꯕ ꯂꯤꯂꯥꯁꯦ ꯌꯦꯡꯉꯨꯅꯦ꯫ ꯑꯩꯈꯣꯏ ꯖꯝꯕꯣ ꯃꯆꯥꯒ ꯏꯆꯥ ꯅꯨꯄꯥꯒꯤ ꯂꯤꯂꯥꯁꯦ ꯌꯦꯡꯉꯨ꯫ ꯑꯅꯤꯒꯤ ꯂꯤꯂꯥꯁꯦ꯫ ꯑꯩꯃꯥ! ꯃꯥꯙꯧ ꯂꯩꯔꯦꯅꯦ, ꯃꯣꯏꯒꯤ ꯍꯨꯏ꯫ ꯂꯩꯔꯦꯅꯦ꯫ ꯆꯪꯉꯨꯅꯨ, ꯆꯪꯉꯨꯅꯨ꯫ ꯆꯪꯉꯨꯅꯨ꯫ ꯑꯩꯃꯥ, ꯑꯩꯃꯥ꯫ ꯈꯣꯡꯉꯩ ꯌꯦꯡꯉꯨ, ꯃꯆꯥꯁꯦ ꯎꯕꯁꯦ꯫ ꯖꯞ꯫ ꯍꯩ꯫ ꯈꯣꯡꯉꯤꯁꯦ ꯎꯔꯕ? ꯖꯝꯕꯣꯗ ꯆꯤꯛꯇꯩ꯫ ꯂꯥꯎ, ꯈꯤꯆꯩ, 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 ꯂꯥꯎ꯫ ꯈꯤꯆꯩ, ꯂꯥꯎ꯫ ꯗꯨ, ꯗꯨ, ꯗꯨ꯫ ꯖꯝꯕꯣ ꯆꯤꯛ ꯇꯧꯈꯤ ꯇꯥꯔꯦ꯫ ꯖꯝꯕꯣ ꯆꯤꯛ ꯇꯧꯈꯤ ꯇꯥꯔꯦ꯫ ꯂꯥꯎ꯫ ꯗꯨ, ꯗꯨ, ꯈꯣꯡꯉꯤ, ꯗꯣꯒꯤꯅ ꯈꯣꯡꯉꯤ꯫ ꯖꯝꯕꯣ ꯆꯤꯛ ꯇꯧꯈꯤ ꯇꯥꯔꯦ꯫ ꯑꯃꯁꯨ ꯂꯥꯛꯏꯅꯦ, ꯃꯥꯟꯊꯧ꯫ ꯁꯣꯝꯗ꯫ ꯑꯩ ꯀꯤꯖꯈ꯭ꯔꯦ꯫ ꯄꯝꯈꯠꯂꯣ, ꯄꯝꯈꯠꯂꯣ꯫ ꯑꯉꯥꯡ ꯄꯝꯈꯠꯂꯣ꯫ ꯃꯊꯦꯜ ꯃꯌꯥꯝ꯫ ꯁꯤꯗ ꯌꯣꯡꯆꯥꯛ ꯃꯔꯨ ꯃꯔꯨ꯫ ꯑꯌꯥ, ꯍꯪꯒꯥꯝ ꯃꯅꯥꯁꯦ꯫ ꯑꯩ ꯐꯨꯔꯤꯠ ꯂꯧ, ꯐꯨꯔꯤꯠꯇ ꯂꯧ, ꯐꯨꯔꯤꯠꯇ ꯆꯪꯕꯗ ꯉꯥꯏꯔꯦ, ꯇꯨ, ꯇꯨ, ꯇꯨ꯫ The person you have called is speaking to someone else. ꯑꯦ! ꯉꯥꯏꯈꯣꯅꯦ, ꯂꯥꯎꯅꯨꯅꯦ꯫ ꯑꯩ ꯂꯥꯎꯒꯗ꯭ꯔꯥ? ꯃꯥꯅ ꯇꯧꯅꯤꯡꯉꯦ ꯌꯥꯒꯗ꯭ꯔꯥ? ꯑꯦ, ꯀꯨꯝꯗꯧ꯫ ꯆꯥꯛ, ꯆꯥꯛ ꯆꯥꯔꯣ, ꯆꯥꯛ ꯆꯥꯔꯣ, ꯆꯥꯛ ꯆꯥꯔꯣ, ꯂꯥꯎ꯫ ꯕꯦꯇꯤ, ꯅꯣ꯫ ꯂꯣꯏꯗ꯭ꯔꯤꯕꯣ? ꯅꯣꯏ ꯐꯤ ꯊꯥꯗꯣꯛꯄ ꯂꯣꯏꯗ꯭ꯔꯤꯕꯣ? ꯆꯥꯛ ꯂꯥꯝ꯫ ꯐꯤ ꯊꯥꯗꯣꯛꯄ ꯂꯣꯏꯗ꯭ꯔꯤꯕꯅꯦ꯫ ꯆꯥꯛ ꯂꯥꯝꯃꯣꯏꯅ ꯍꯥꯏꯔꯝ ꯌꯥꯏꯌꯦ ꯃꯥꯟꯊꯧꯗ꯫ ꯍꯥ? ꯆꯥꯛ ꯆꯥꯈꯤꯕ, ꯆꯥꯕꯗꯣ꯫ ꯇꯟ ꯆꯥꯈꯤꯕꯅꯤꯅ꯫ ꯆꯥꯛ ꯆꯥꯔꯣꯏꯗ꯭ꯔꯣ? ꯑꯣ, ꯐꯔꯦ, ꯆꯥꯔꯨꯅꯨ, ꯐꯔꯦ꯫ ꯅꯣꯏ ꯀꯝꯗꯧ ꯆꯥꯒꯦ ꯍꯥꯏꯕ? ꯌꯦꯡꯉꯨꯅꯦ꯫ ꯌꯦꯡꯉꯨ, ꯗꯣ, ꯗꯣ꯫ ꯀꯩꯗꯧꯔꯦ? ꯍꯥ? ꯂꯝ ꯍꯦꯟꯒꯗ꯭ꯔꯥ ꯑꯇꯩ? ꯂꯝ ꯍꯦꯟꯒꯗ꯭ꯔꯥ? ꯉꯥꯡꯉꯦ꯫ ꯁꯤ ꯇꯧꯒꯦꯁꯦ꯫ ꯐꯨ, ꯐꯨ ꯀꯥꯝꯒꯦ ꯄꯤꯔꯛꯑꯣ꯫ ꯐꯨ ꯀꯥꯝꯒꯦ ꯄꯤꯔꯛꯑꯣ꯫ ꯀꯩꯅꯣ ꯇꯧꯅ ꯊꯥꯔꯤꯅꯣꯅꯦ? ꯐꯨ ꯀꯥꯝꯒꯦ ꯄꯤꯔꯛꯑꯣ꯫ ꯃꯈꯨꯠꯅ ꯑꯗꯨꯃꯥꯏꯅ ꯇꯛ ꯇꯧ ꯇꯧꯔꯦ꯫ ꯉꯥꯡꯉꯦꯅ ꯇꯧꯔꯤꯁꯦ꯫ ꯈꯨꯠ ꯃꯁꯥ ꯇꯥꯔꯦ꯫ ꯈꯨꯠ ꯃꯁꯥ ꯇꯥꯔꯦ꯫ ꯅꯨꯡꯁꯤ ꯇꯧꯒꯦꯁꯦ, ꯅꯨꯡꯁꯤ ꯇꯧꯒꯦꯁꯦ꯫ ꯄꯤꯔꯛꯑꯣ꯫ ꯐꯔꯦ꯫ ꯁꯦ, ꯍꯥꯎꯕꯤ ꯆꯥꯗꯣꯏꯅꯤ꯫ ꯁꯦ, ꯄꯄꯥꯏ ꯃꯅꯥꯛꯇ꯫ ꯍꯥꯎꯕꯤ ꯆꯥꯗꯣꯏꯅꯤ꯫ ꯄꯄꯥꯏ ꯃꯅꯥꯛꯇ ꯂꯥꯛꯑꯣ ꯍꯥꯏꯌꯦ꯫ ꯄꯄꯥꯒ ꯍꯥꯎꯕꯤ ꯆꯥꯁꯤ ꯍꯥꯏꯌꯦ꯫ ꯂꯥꯛꯑꯣ ꯁꯤꯒ ꯄꯄꯥꯅ꯫ ꯁꯦ, ꯍꯥꯎꯕꯤ ꯆꯥꯎꯔꯣ꯫ ꯃꯇꯨꯝ ꯃꯇꯨꯝ ꯆꯥꯔꯣ꯫ ꯆꯥꯛ ꯄꯨꯈꯝꯒ ꯏꯟꯊꯣꯛꯏ꯫ ꯅꯪꯒꯤꯁꯨ ꯑꯗꯨ, ꯅꯪꯒꯤꯁꯨ ꯒ꯭ꯂꯥꯁ ꯄꯨꯊꯣꯔꯛꯏꯁꯦ ꯎꯔꯕ ꯃꯃꯥꯅ? ꯁꯦ, ꯅꯪꯒꯤ ꯒ꯭ꯂꯥꯁꯅꯦ ꯁꯦ꯫ ꯃꯃꯥ, ꯊꯛꯀꯗ꯭ꯔꯥ? ꯍꯥ, ꯃꯥꯟꯙꯧꯒ, ꯄꯄꯟꯒ, ꯀꯀꯥꯒ꯫ ꯀꯀꯥꯒꯤ ꯆꯥꯛꯇꯣ ꯈꯥꯏꯔꯝꯗ꯭ꯔꯤꯑꯕ꯫ ꯂꯥꯛꯑꯣ, ꯂꯥꯛꯑꯣ꯫ ꯑꯉꯧꯕ ꯂꯧꯔꯛꯀꯦ, ꯃꯥꯟꯙꯧ꯫ ꯍꯤꯟꯖꯥꯡ ꯃꯣꯏ ꯁꯔꯦꯡ ꯊꯣꯡꯕ ꯆꯥꯅꯔꯤ꯫ ꯅꯪ ꯑꯗꯣ ꯁꯦꯡꯅ ꯊꯝꯃꯣ꯫ ꯌꯥꯝꯅ ꯁꯦꯡꯅ ꯊꯝꯃꯣ꯫ ꯃꯁꯤꯒ ꯊꯝꯃꯣ ꯍꯤꯟꯖꯥꯡꯁꯦ꯫ ꯃꯩ ꯆꯥꯛꯇꯣ꯫ ꯏꯁꯇꯤꯜ ꯌꯥꯝ ꯊꯝꯕꯅꯦ꯫ ꯀꯩꯅꯣꯅꯦ, ꯃꯁꯤꯒ ꯊꯝꯃꯣ꯫ ꯑꯗꯨꯒ ꯊꯝꯃꯅꯤ, ꯀꯣꯂꯤꯡꯒ ꯊꯝꯃꯅꯤ꯫ ꯍꯪꯒꯥꯝ ꯃꯀꯥ ꯑꯩꯈꯣꯏꯒꯤ ꯍꯤꯡꯒꯣꯜꯗ ꯍꯧꯕꯗꯣ꯫ ꯆꯤꯛꯅꯤꯡꯉꯤꯕ꯫ ꯍꯥꯎꯕꯅꯤ ꯁꯦ꯫ ꯄꯨꯗꯤꯅꯥꯒ꯫ ꯆꯥꯎ, ꯍꯥꯎꯕꯤ ꯆꯥꯎ꯫ ꯍꯥꯎꯈ꯭ꯔꯦ, ꯍꯥꯎꯈ꯭ꯔꯦ꯫ ꯌꯣꯡꯆꯥꯛ ꯄꯟꯊꯥ ꯑꯣꯏꯔꯗꯤ ꯕꯖꯥꯔ ꯍꯥꯎꯕꯅꯤ꯫ ꯉꯥꯎꯊꯣꯡ꯫ ꯁꯤ ꯌꯣꯡꯆꯥꯛꯁꯦ ꯈꯔ ꯃꯔꯨ ꯂꯧꯊꯣꯛꯑꯒꯅꯦ, ꯉꯧꯕꯁꯦ꯫ ꯏꯆꯥꯅꯨ ꯍꯥꯎꯕꯅ꯫ ꯑꯃꯇꯪ ꯏꯜꯂꯛꯀꯦꯁꯦ꯫ ꯍꯥꯎꯕꯤ꯫ ꯃꯥ ꯍꯥꯟꯅ ꯆꯥꯈꯤ ꯈꯪꯁꯦ, ꯑꯗꯨꯒ ꯆꯥꯒꯦ꯫ ꯑꯃ ꯆꯥꯛ ꯂꯥꯝꯗ꯭ꯔꯤꯕꯣ? ꯆꯥꯅꯤ꯫ ꯆꯥ, ꯆꯥ꯫ ꯁꯣꯝꯕꯤꯒꯦꯁꯦ, ꯕꯨꯕꯣꯛ꯫ ꯈꯨꯈ꯭ꯔꯕꯣ? ꯈꯨꯈ꯭ꯔꯕꯣ? ꯍꯥ ꯇꯧꯈ꯭ꯔꯕꯣ? ꯅꯪ ꯄꯨꯗꯤꯅꯥ ꯍꯥꯞꯄꯛꯀꯦ꯫ ꯈꯤꯇꯪ ꯅꯪꯅ ꯁꯣꯝ ꯆꯤꯡꯁꯤꯜꯂꯣ, ꯃꯁꯨꯁꯦ ꯁꯣꯝꯗ ꯄꯨꯁꯜꯂꯒꯦ꯫ ꯍꯥ ꯇꯧꯈ꯭ꯔꯕꯣ? ꯄꯄꯥ ꯆꯤꯒꯠꯇꯨ, ꯄꯄꯥ ꯍꯥꯎꯕꯤ ꯆꯥꯔꯣ ꯍꯥꯏ ꯁꯣꯝꯗ ꯄꯄꯥꯅ꯫ ꯍꯥ ꯇꯧ, ꯍꯥ ꯇꯧ꯫ ꯁꯦ, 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 ꯁꯦ꯫ ꯑꯉꯧꯕꯗ ꯌꯣꯡꯆꯥꯛ ꯃꯁꯥꯡ ꯑꯃ ꯍꯥꯞꯄꯅꯤ꯫ ꯆꯥꯛ ꯍꯥꯞꯄꯤꯔꯛꯑꯣ꯫ ꯆꯥꯛ ꯍꯥꯞꯄꯤꯔꯛꯑꯣ꯫ ꯆꯥꯛ ꯀꯥꯏ ꯂꯩꯒꯦ? ꯑꯣ, ꯑꯣ, ꯑꯣ꯫ ꯃꯥꯒꯤ ꯒ꯭ꯂꯥꯁ ꯄꯨꯊꯣꯔꯛꯑꯦ꯫ ꯉꯧꯕꯗ ꯍꯥꯞꯄꯅꯤ꯫ ꯑꯃꯈꯛ꯫ ꯁꯤ ꯊꯝꯃꯨꯔꯥ? ꯀꯗꯧ ꯀꯗꯧ ꯆꯪꯗꯕ? ꯂꯥꯝꯁꯅꯨ, ꯂꯥꯝꯁꯅꯨ꯫ ꯑꯉꯥꯡꯉꯩꯗꯣ ꯀꯣꯏꯂꯥꯝ ꯂꯥꯝ ꯆꯥꯗꯣꯏꯅꯤ꯫ ꯑꯍꯟ ꯐꯥꯎ ꯂꯥꯝ ꯆꯥꯏ꯫ ꯑꯃ ꯍꯥꯞꯄꯣ, ꯑꯅꯤ ꯑꯍꯨꯝꯒ꯫ ꯌꯣꯡꯆꯥꯛꯂꯣ? ꯑꯝꯇ ꯄꯤꯔꯛꯑꯣ, ꯂꯧꯒꯦ꯫ ꯆꯥꯛꯁꯤ ꯆꯥꯗ꯭ꯔꯗꯤ ꯀꯨꯝꯃꯣꯏꯗ꯭ꯔꯣ? ꯅꯪ ꯁꯨꯃꯥꯏꯅ ꯃꯥꯒꯤ ꯃꯅꯝꯗꯣ ꯇꯧꯕꯗ ꯍꯥꯎꯕꯅꯤ꯫ ꯀꯥꯏꯗꯒꯤ ꯌꯣꯡꯆꯥꯛ ꯀꯣꯠꯄ ꯑꯃꯅ꯫ ꯑꯩꯈꯣꯏꯒꯤꯅꯦ, ꯀꯣꯠꯂꯒꯅꯦ, ꯃꯄ꯭ꯔꯥꯡꯗꯣ, ꯑꯗꯨ ꯍꯥꯞꯄꯁꯨ ꯍꯥꯎꯋꯦ꯫ ꯍꯥꯎꯋꯦ꯫ ꯃꯄ꯭ꯔꯥꯡꯗꯣ ꯀꯣꯟꯅ ꯁꯨꯁꯨ ꯁꯪꯉꯦ꯫ ꯑꯩꯈꯣꯏ ꯅꯣꯏ ꯌꯥꯝ ꯆꯥꯏ꯫ ꯑꯣꯏꯃꯥ, ꯍꯨꯏꯗꯅꯦ ꯁꯅꯥꯅꯨ, ꯑꯩꯅ ꯀꯤꯔꯗꯅ ꯄꯨꯁꯜꯂꯤꯅꯤ, ꯈꯪꯕ꯭ꯔꯥ? ꯍꯨꯏꯗꯣ ꯊꯥꯗꯣꯛꯄꯁꯨ ꯌꯥꯗꯦꯗꯣ꯫ ꯑꯩꯗꯤ ꯍꯨꯏꯗꯣ ꯄꯥꯏꯔꯒ ꯃꯃꯥ, ꯃꯃꯥ, ꯍꯨꯏꯗꯨꯅꯅꯦ, ꯈꯪꯕ꯭ꯔꯥ, ꯃꯃꯥꯏꯌꯣ ꯀꯩꯌꯣ ꯆꯤꯛꯏ꯫ ꯑꯗꯩ ꯃꯈꯨꯠꯇꯁꯨ ꯆꯤꯛꯏ꯫ ꯑꯍꯨꯝ ꯈꯛꯇ ꯉꯥꯏꯔꯝꯃꯦ꯫ ꯑꯗꯩ ꯃꯥꯅ ꯍꯨꯏꯗꯣ ꯊꯥꯗꯣꯛꯄ ꯌꯥꯗꯦ꯫ ꯑꯩ ꯑꯗꯨꯒ ꯀꯨꯏꯖꯟꯗꯅꯅꯦ꯫ ꯍꯨꯏꯗꯣ ꯁꯣꯝꯗ ꯄꯨꯁꯜꯂꯨꯔꯒ ꯃꯑꯣꯡ ꯆꯥꯗꯣꯏꯅꯦ ꯇꯧꯊꯣꯛꯑꯕ꯫ ꯀꯤꯗꯅꯅꯦ ꯑꯩ ꯄꯨꯁꯜꯂꯤꯅꯤ꯫ ꯃꯥꯏ ꯃꯑꯣꯡ ꯃꯇꯧ ꯈꯪꯗꯦ, ꯑꯃꯨꯛꯇ ꯆꯤꯛꯀꯗ꯭ꯔꯥ ꯍꯥꯏꯅ ꯅꯨꯡꯁꯥ ꯊꯤꯔꯦ꯫ ꯈꯪꯉꯕ? ꯍꯣꯜꯂꯥ? ꯂꯥꯛꯇꯦ ꯃꯥꯗꯣ꯫ ꯅꯪ ꯃꯣꯕꯥꯏꯜ ꯄꯨꯁꯜꯂꯛꯄ꯭ꯔꯣ? ꯀꯥꯎꯔꯦ꯫ ꯍꯣꯜ ꯂꯥꯛꯇ꯭ꯔꯣ ꯑꯝꯕꯣ? ꯂꯥꯛꯑꯣ꯫ ꯑꯗꯨꯒ ꯄꯪꯅ ꯂꯥꯛꯑꯣ꯫ ꯗꯝꯃꯤꯅꯦ꯫ ꯁꯤꯁꯤ ꯀꯩꯀꯩꯅꯣ? ꯑꯆꯥꯔ꯫ ꯍꯋꯥꯏ ꯑꯃꯗ ꯑꯆꯥꯔ ꯄꯨꯊꯣꯔꯛꯏꯕ꯫ ꯀꯔꯤ ꯑꯆꯥꯔ? ꯃꯤꯛꯆꯔ ꯑꯆꯥꯔꯅꯤ ꯄꯄꯥ ꯑꯃ꯫ ꯃꯁꯤ ꯑꯆꯥꯔꯗꯤ ꯀꯥꯏꯗꯒꯤ? ꯀꯔꯝꯕ ꯑꯆꯥꯔ? ꯇꯣꯛꯇꯨꯔꯣ? ꯀꯣꯛꯐꯥꯏ ꯇꯥꯅ ꯍꯨꯟꯗꯣꯛꯈ꯭ꯔꯦ꯫ ꯃꯊꯛꯇ ꯄꯨꯡꯂꯣꯏ ꯄꯨꯡꯉꯧ ꯉꯧ ꯂꯩꯔꯝꯃꯦ꯫ ꯑꯗꯣ ꯅꯣꯡꯃꯇꯒ ꯆꯥꯔꯗꯤ ꯀꯩꯅꯣ ꯇꯧꯔꯦ꯫ ꯐꯔꯦ, ꯐꯔꯦ, ꯍꯨꯟꯗꯣꯛꯈ꯭ꯔꯕꯣ? ꯃꯊꯪ ꯍꯨꯟꯗꯣꯛꯈ꯭ꯔꯅꯤ꯫ ꯏꯕꯦꯝꯃ, ꯊꯨꯝꯗꯣ ꯂꯥꯝꯃꯝꯃꯣ, ꯃꯆꯦ ꯈꯤꯇꯪ ꯂꯧꯒꯦ꯫ ꯑꯃꯗꯣ ꯆꯥꯕ꯭ꯔꯣ? ꯆꯥꯖꯅꯤ, ꯃꯃꯥ꯫ ꯆꯥꯅꯤ, ꯆꯥꯅꯤ, ꯂꯣꯏ ꯆꯥꯅꯤ꯫ ꯑꯉꯧꯕ ꯈꯨꯍꯥꯎ ꯑꯃꯅꯤꯕꯨ, ꯑꯩ ꯆꯥꯛꯀ ꯀꯣꯟ ꯆꯥꯔꯦ꯫ ꯍꯪꯒꯥꯝ ꯈꯤꯇꯪ ꯍꯥꯞꯄꯛꯎꯔꯣ, ꯅꯪꯗꯣ? ꯕꯟꯙꯥꯀꯣꯕꯤ ꯍꯧꯖꯤꯛ ꯂꯩꯔꯛꯄ ꯌꯥꯔꯅꯤ꯫ ꯀꯨꯏꯔꯦꯍꯦ, ꯊꯥ ꯑꯃꯨꯛ ꯐꯥꯔꯦ, ꯑꯅꯧꯕ ꯇꯒꯠ ꯇꯒꯠ ꯇꯦꯛꯄ ꯆꯥꯅꯤꯡꯉꯤ꯫ ꯅꯍꯥꯟ ꯊꯣꯏꯕꯅ ꯑꯃ ꯄꯨꯔꯛꯏ꯫ ꯏꯁ, ꯑꯣꯛꯄ ꯌꯥꯅꯤꯍꯦ, ꯏꯕꯣꯛ, ꯑꯩ ꯊꯥ ꯑꯃꯨꯛ ꯐꯥꯔꯦ, ꯕꯟꯙꯥꯀꯣꯕꯤꯒꯤ ꯀꯩꯅꯣ ꯆꯥꯔꯛꯄ ꯐꯪꯉꯛꯇ꯭ꯔꯤꯁꯦ꯫ ꯑꯩ ꯅꯣꯡ ꯆꯨꯗ꯭ꯔꯤꯐꯥꯎ ꯁꯕꯖꯤ ꯏꯟꯁꯥꯡ ꯊꯣꯡꯉꯝꯒꯅꯤ꯫ ꯅꯣꯡ ꯆꯨꯕ ꯐꯥꯎꯕ ꯂꯥꯡꯉꯅꯤ꯫ ꯁꯤ ꯄꯤꯁꯤꯔꯥ ꯈꯪꯗꯦ ꯑꯩꯁꯦ꯫ ꯀꯔꯤ ꯆꯥꯔꯤꯕ ꯃꯃꯥ? ꯀꯔꯤ ꯆꯥꯔꯤꯕ? ꯑꯂꯨ ꯆꯥꯏ꯫ ꯍꯥꯎꯕ꯭ꯔꯣ? ꯀꯔꯤ ꯈꯨꯍꯥꯎꯅꯣ? ꯁꯅꯥ ꯍꯦꯛꯇ ꯏꯟꯒꯦꯅꯦ꯫ ꯃꯈꯣꯏꯗ ꯏꯟꯒꯦ꯫ ꯑꯉꯧꯕꯗꯣ ꯍꯥꯞꯄ ꯌꯥꯝ ꯆꯥꯏ꯫ ꯑꯝꯁꯨ ꯈꯤꯇꯪ ꯆꯥꯁꯤ꯫ ꯑꯗꯨꯅꯦ ꯍꯥꯞꯄꯦ ꯍꯥꯏꯔꯛꯄꯅꯦ꯫ ꯑꯝꯁꯨ ꯈꯤꯇꯪ ꯆꯥꯁꯤ꯫ ꯅꯪꯕꯨ ꯀꯔꯤ ꯆꯥ ꯂꯩꯗꯣꯏꯅꯣ ꯅꯪꯕꯨ? ꯍꯥ? ꯀꯩ ꯆꯥ ꯂꯩꯗꯣꯏꯅꯣ? ꯑꯂꯨ ꯃꯆꯦꯠ ꯑꯃ ꯆꯥꯔꯒ ꯀꯩꯅꯣ ꯃꯆꯦꯠ ꯑꯃ ꯆꯥꯔ ꯆꯥꯕ꯭ꯔꯣ? ꯍꯥꯎꯕꯅꯦ ꯉꯥ ꯍꯥꯞꯄꯗꯣ꯫ ꯃꯥꯏ ꯃꯅꯝꯗꯨꯅꯅꯦ꯫ ꯊꯨꯝ ꯌꯥꯝ ꯍꯥꯞꯄꯦ꯫ ꯇꯣꯠꯂꯒ ꯆꯥꯔꯣ꯫ ꯀꯔꯤ ꯍꯥꯏꯔꯛꯇꯣꯏꯅꯣ ꯅꯪ ꯉꯥꯛꯇꯪ꯫ ꯅꯉꯣꯟꯗ ꯌꯣꯡꯆꯥꯛ ꯍꯥꯞꯄ, ꯑꯗꯩ ꯑꯂꯨ ꯃꯆꯥ ꯍꯥꯞꯄ, ꯀꯣꯂꯤ ꯍꯋꯥꯏ ꯍꯥꯞꯄ, ꯍꯥꯎꯋꯦ꯫ ꯂꯣꯏ ꯁꯨꯅ ꯍꯥꯞꯆꯤꯟꯕ꯫ ꯑꯂꯨ ꯑꯆꯧꯕꯗꯩ ꯃꯆꯥꯅ ꯉꯧꯕ ꯍꯥꯎꯕ ꯍꯦꯜꯂꯤ꯫ ꯆꯥꯔꯤꯕ ꯈꯪꯗꯦ꯫ ꯃꯣꯅꯣ꯫ ꯃꯣꯅꯣꯗꯤ ꯃꯣꯅꯣꯅꯤ꯫ ꯃꯣꯅꯣꯗꯤ ꯆꯥꯛ ꯈꯤꯇꯪ ꯏꯟꯒꯦ ꯍꯥꯏꯗꯤ ꯌꯥꯗꯦ꯫ ꯑꯂꯨꯗꯨꯁꯨ ꯌꯥꯝꯅ ꯄꯤꯖꯅꯤ꯫ ꯑꯍꯨꯝ ꯂꯧꯗꯣꯏꯅꯤ꯫ ꯑꯃꯁꯨ ꯈꯤꯇꯪ ꯆꯥꯁꯤꯌꯦ꯫ ꯍꯥꯎꯕꯤꯁꯦ ꯈꯤꯇꯪ ꯆꯥꯁꯤꯌꯦ꯫ ꯒꯧꯒꯧꯗꯣ, ꯒꯧꯒꯧꯗꯤꯅꯦ ꯃꯥ ꯑꯝ ꯆꯥꯏꯕ꯫ ꯃꯥ ꯑꯝ ꯆꯥꯏꯕ꯫ ꯕꯥꯕꯨꯁꯨ ꯆꯥꯏ, ꯒꯧꯒꯧꯁꯨ ꯆꯥꯏ, ꯀꯣꯀꯣꯃꯤꯂꯣꯟꯁꯨ ꯆꯥꯏ꯫ ꯈꯪꯕ? ꯁꯦ, ꯍꯥꯎꯕꯤ ꯈꯤꯇ ꯆꯥꯁꯦ꯫ ꯁꯦ, ꯁꯤ ꯆꯥꯎ, ꯁꯤ ꯆꯥꯎ꯫ ꯅꯪ ꯂꯧꯔꯣ, ꯁꯤ ꯆꯥꯎ꯫ ꯃꯃꯥ, ꯃꯆꯤꯗ ꯑꯃꯦꯠꯄꯤꯗ ꯂꯧꯔꯒꯦ꯫ ꯁꯅꯥ ꯍꯥꯎꯕꯤ ꯆꯥꯔꯤ꯫ ꯆꯥ, ꯆꯥ, ꯆꯥ꯫ ꯆꯥꯔꯣ꯫ ꯁꯤꯔꯣ, ꯁꯤꯔꯣ꯫ ꯑꯝ ꯆꯥꯔꯣ, ꯑꯝ ꯆꯥꯎ꯫ ꯅꯩꯈꯥꯏꯒꯅꯨ, ꯆꯥꯎ꯫ ꯆꯥꯔꯣ꯫ ꯏꯁ, ꯅꯩꯈꯥꯏꯅ ꯂꯣꯏꯔꯦ ꯕꯕꯥꯔꯦ, ꯆꯥꯗꯦ꯫ ꯇꯨꯃꯤꯟꯅ ꯏꯜꯂꯒꯅꯦ, ꯑꯅꯤ ꯑꯍꯨꯝꯗ ꯑꯣꯏꯁꯨ ꯆꯥꯏ꯫ ꯆꯥꯔꯣ, ꯆꯥꯔꯣ꯫ ꯑꯩꯅ ꯏꯜꯂꯛꯄ ꯆꯥꯗꯦ꯫ ꯑꯝꯇ꯫ ꯃꯌꯥꯗꯩ ꯀꯥꯔꯒ ꯂꯧꯊꯣꯔꯛꯏ꯫ ꯑꯗꯨ ꯆꯥꯎꯕꯗꯣ꯫ ꯉꯥ ꯆꯥ, ꯉꯥ, ꯉꯥ ꯆꯥ꯫ ꯀꯔꯤ ꯍꯥꯏꯅꯣ? ꯀꯔꯤ ꯍꯥꯏꯅꯣ? ꯀꯣꯂꯤ ꯍꯋꯥꯏꯒ ꯃꯥꯟꯅꯍꯟꯕꯗꯣ꯫ ꯑꯃꯈꯛꯇ ꯌꯥꯎꯔꯝꯃꯦ ꯑꯩꯒꯤꯁꯨ꯫ ꯑꯂꯨ ꯃꯆꯥ꯫ ꯕꯕꯥ, ꯌꯣꯡꯆꯥꯛ ꯄꯤꯔꯧꯅꯦ꯫ ꯌꯣꯡꯆꯥꯛ ꯄꯤꯔꯧ꯫ ꯉꯥ ꯆꯥ꯫ ꯑꯃꯣꯜ ꯗꯥꯁ꯫ ꯃꯣꯏ ꯀꯀꯥꯗ ꯌꯥꯎꯕ ꯃꯃꯜ ꯑꯃ ꯊꯤ ꯇꯥꯕ ꯀꯀꯥꯏꯗ ꯍꯥꯞꯄꯗꯣ꯫ ꯑꯂꯨ ꯃꯆꯥꯒꯅꯦ ꯀꯣꯂꯤ ꯍꯋꯥꯏꯒ ꯃꯁꯛ ꯆꯞ ꯃꯥꯟꯅꯩ꯫ ꯑꯩꯅ ꯊꯤꯜꯂꯝꯗꯦꯕ, ꯅꯪ ꯌꯥꯝ ꯆꯥꯗꯣ ꯁꯤꯗ꯫ ꯊꯔꯣꯏ ꯆꯥꯅꯤꯡꯗ꯭ꯔꯦ ꯑꯩꯈꯣꯏ, ꯊꯔꯣꯏꯒ ꯄꯨꯕꯤꯔꯛꯑꯅꯨꯁꯦ ꯑꯩ꯫ ꯊꯔꯣꯏ ꯆꯥꯔꯅꯨ꯫ ꯑꯝ ꯆꯥꯔꯣ꯫ ꯃꯌꯥꯗ, ꯃꯌꯥꯗ ꯅꯝꯁꯤꯜꯂꯣ꯫ ꯊꯔꯣꯏ ꯆꯥꯔꯔꯣꯏꯁꯦ꯫ ꯊꯔꯣꯏ ꯂꯩꯔꯣ꯫ ꯍꯧꯖꯤꯛꯀꯤꯁꯨ ꯊꯔꯣꯏ ꯆꯥꯗꯦ꯫ ꯃꯅꯨꯡꯒꯤꯗꯣ꯫ ꯃꯅꯨꯡꯒꯤꯗꯣ ꯃꯌꯥꯝ ꯑꯃ ꯀꯩꯅꯣ ꯇꯧꯋꯦ꯫ ꯊꯣꯡꯗꯤ ꯊꯣꯡꯗꯦ ꯃꯆꯥ꯫ ꯁꯦ, ꯁꯦ꯫ ꯉꯥꯗꯨꯐꯥꯎꯅꯦ꯫ ꯄꯨꯝꯅꯃꯛ ꯁꯤꯕꯣꯡꯅꯦ꯫ ꯄꯨꯝꯅꯃꯛ ꯈꯌꯥꯝꯅꯦ ꯍꯥꯏꯕꯗꯨꯗ ꯆꯥꯗ꯭ꯔꯦ꯫ ꯃꯣꯏ ꯃꯁꯦꯟ ꯆꯥꯛ ꯄꯨꯟꯅ ꯆꯥꯕꯗꯤ ꯀꯔꯤꯝꯇ ꯂꯩꯇꯦ꯫ ꯁꯅꯥꯕꯨ ꯍꯥꯏꯕ ꯃꯣꯏ ꯃꯁꯦꯟ ꯆꯥꯛ ꯄꯨꯂꯞ ꯄꯨꯂꯞ ꯆꯥꯃꯤꯟꯅꯕꯗꯤ ꯀꯔꯤꯝꯇ ꯂꯩꯇꯦꯕ꯫ ꯃꯥ ꯑꯗꯨꯝ ꯆꯥꯏ꯫ ꯍꯪꯒꯣꯏꯕ ꯄꯣꯛꯇꯦ ꯃꯥ꯫ ꯃꯥꯅ ꯆꯥꯅꯤꯡꯗꯕ ꯄꯣꯠ ꯄꯨꯟꯅ ꯆꯥꯔꯁꯨꯅꯦ, ꯑꯗꯨꯗꯤ ꯍꯪꯒꯣꯏꯗꯦꯕ꯫ ꯊꯣꯏꯗꯣꯛꯅ ꯍꯥꯏꯔꯨꯔꯒꯅꯤ ꯍꯪꯒꯣꯏꯔꯤꯁꯦ꯫ ꯄꯄꯥꯗꯨꯗꯤ ꯂꯥꯝꯃꯤ, ꯅꯪ ꯄꯨꯈꯝꯁꯦ ꯆꯥꯎꯅ꯫ ꯅꯪ ꯄꯨꯈꯝꯁꯦ ꯆꯥꯔꯣ꯫ ꯄꯨꯔꯣ ꯃꯣꯏ ꯁꯣꯝꯗ ꯑꯃꯨꯛ꯫ ꯏꯃꯥ ꯏꯄꯦꯝꯃ, ꯏꯃꯥ ꯏꯄꯦꯝꯃ, ꯆꯥꯛꯈꯨꯝ ꯆꯥꯎꯏꯌꯦ, ꯆꯥꯛꯈꯨꯝ ꯆꯥꯎꯏꯌꯦ꯫ ꯆꯥꯛ ꯆꯥꯅꯤꯡꯗꯦ꯫ ꯀꯩ ꯄꯤꯖꯗꯣꯏꯅꯣ ꯈꯪꯗꯦ ꯃꯥ꯫ ꯑꯂꯨꯅꯦ, ꯉꯥ ꯊꯣꯡꯕꯗ ꯊꯥꯛꯄ ꯑꯂꯨ ꯑꯣꯏꯗꯤ ꯆꯥꯏ꯫ ꯑꯗꯨꯅꯦ, ꯈꯦꯖꯨꯔꯒꯅꯦ, ꯀꯩꯅꯣꯒ ꯍꯥꯞꯄꯣ, ꯀꯤꯁꯃꯤꯁ ꯍꯥꯞꯄꯣ ꯑꯃ ꯇꯧ꯫ ꯅꯞ ꯅꯞ ꯂꯥꯎꯕꯗꯣ, ꯑꯗꯨꯒ꯫ ꯈꯦꯖꯨꯔꯒ ꯀꯤꯁꯃꯤꯁꯀ? ꯀꯤꯁꯃꯤꯁ ꯀꯥꯏꯗꯦ? ꯅꯪ ꯂꯩꯇ꯭ꯔꯕꯣ? ꯅꯥꯎꯕꯤ ꯅꯪ ꯂꯩꯕ꯭ꯔꯥ? ꯆꯥꯗ꯭ꯔꯦ ꯑꯗꯨꯁꯨ꯫ ꯑꯍꯨꯝ ꯃꯔꯤꯇꯪ ꯍꯧꯕꯤ ꯌꯦꯡꯁꯤꯗꯅ꯫ ꯆꯥꯗꯦ ꯉꯔꯥꯡ, ꯉꯔꯥꯡ ꯂꯩꯇꯅ ꯍꯧꯔꯤꯗꯣ꯫ ꯅꯍꯥꯟ꯫ ꯍꯥꯟꯅ ꯃꯄꯥꯍꯣꯏ ꯆꯥꯕ ꯌꯥꯒꯟꯗꯦꯅꯦ꯫ ꯈꯪꯉꯕ꯭ꯔꯥ? ꯑꯃꯨꯛꯇꯤ ꯂꯥꯝꯃꯤꯕ, ꯈꯪꯕ꯭ꯔꯥ? ꯑꯗꯨꯅ ꯅꯤꯡꯉꯥꯏꯗꯣ꯫ ꯁꯨꯃꯥꯏꯅ ꯆꯥꯛ ꯑꯁꯥꯕꯒ ꯇꯣꯠꯅ ꯉꯧꯕ, ꯁꯨꯃꯥꯏꯅ ꯉꯧꯔꯗꯤ ꯆꯥꯛ ꯑꯁꯥꯕ ꯐꯖꯅ ꯇꯣꯠꯅ ꯆꯥꯕ꯫ ꯄꯨꯛꯇꯒ ꯍꯥꯎꯗꯣꯏꯅꯤ ꯆꯥꯕ꯫ ꯌꯦꯡꯉꯨ, ꯃꯥ ꯁꯥꯏꯁꯦ ꯌꯦꯡꯉꯨ, ꯌꯦꯡꯉꯨ꯫ ꯉꯥ ꯁꯥꯏꯁꯤꯅꯦ, ꯉꯥꯒꯤ ꯀꯩꯅꯣ ꯇꯧꯔꯒ ꯂꯧꯊꯣꯔꯦ, ꯍꯨꯟꯗꯣꯔꯦ꯫ ꯁꯦ, ꯄꯤꯔꯣ, ꯄꯤꯔꯣ, ꯍꯨꯟꯗꯣꯛꯑꯒꯦ, ꯕꯣꯕꯣꯛ ꯍꯨꯟꯗꯣꯛꯀꯦ꯫ ꯀꯩꯅꯣ, ꯍꯣꯔꯦꯟ ꯍꯥꯏꯔꯣꯅꯦ꯫ ꯌꯥꯎꯔꯤꯕꯗꯨ ꯑꯩ ꯃꯃꯥꯡꯒꯤ ꯄ꯭ꯂꯦꯠꯇꯩꯗ ꯌꯥꯎꯗ꯭ꯔꯕꯣ? ꯌꯥꯎꯗ꯭ꯔꯕꯣ? ꯑꯩ ꯅꯤꯡꯗ ꯂꯩꯗꯣ꯫ ꯂꯩꯖꯔꯁꯅꯨ꯫ ꯅꯪ ꯀꯔꯤ ꯆꯥꯗꯣꯏꯅꯣꯅꯦ ꯅꯪꯕꯨ? ꯅꯪꯕꯨ ꯀꯔꯤ ꯆꯥꯗꯣꯏꯅꯣꯅꯦ ꯅꯪꯕꯨ? ꯑꯁꯥꯕꯗ ꯑꯣꯏꯁꯨ ꯑꯏꯪꯕꯗ ꯑꯣꯏꯁꯨ ꯑꯗꯨꯝ ꯄꯠꯈꯤꯅꯤꯌꯦ꯫ ꯁꯨꯖꯤ ꯆꯥꯕ꯭ꯔꯣ? ꯁꯨꯖꯤꯗꯣ ꯆꯥꯕ꯭ꯔꯣ? ꯁꯨꯖꯤ? ꯁꯨꯖꯤꯗꯣ ꯅꯍꯥꯟ ꯂꯣꯀꯦꯜ ꯍꯣꯜꯗ꯫ ꯀꯩꯅꯣ ꯇꯧꯗ꯭ꯔꯣ? ꯁꯨꯖꯤꯗꯣ ꯑꯝꯇ ꯉꯧꯕꯤ ꯌꯦꯡꯁꯦ ꯅꯪꯒꯤ꯫ ꯉꯧꯕꯤꯗ꯭ꯔꯁꯨ ꯊꯣꯡꯉꯣ꯫ ꯃꯉꯣꯟꯗꯅꯦ, ꯅꯨꯡꯇꯤꯒꯤ ꯑꯃꯃꯝ ꯄꯤꯖ, ꯍꯥꯞꯄ ꯄꯤꯖꯕ, ꯆꯞ ꯃꯥꯟꯅꯕ ꯄꯣꯠ ꯄꯤꯖꯔꯕ꯫ ꯑꯊꯣꯡꯕꯗ ꯆꯥꯖꯔꯝꯃꯤꯕ ꯏꯆꯥꯅꯤꯅꯦ, ꯀꯗꯥꯏꯗ ꯍꯟꯗꯛ ꯅꯥꯕꯁꯤꯒꯅꯦ꯫ ꯁꯤꯡꯕ ꯂꯣꯏꯅꯃꯛ꯫ ꯃꯃꯥꯡ ꯅꯥꯕꯁꯤꯡ ꯑꯗꯨꯝ ꯆꯥꯔꯤꯅꯦꯕ꯫ ꯅꯥ ꯐꯔꯛꯄꯗ꯫ ꯍꯟꯗꯛꯀꯤꯁꯤꯅ ꯍꯦꯛꯇ ꯄꯨꯡꯑꯣꯟ ꯑꯣꯟꯕꯅꯤ꯫ ꯆꯥꯕ ꯊꯛꯄ ꯍꯥꯟꯅꯒꯤ ꯂꯩꯔꯦ ꯑꯗꯨꯝ꯫ ꯃꯌꯥꯗꯤ ꯑꯣꯊꯣꯛꯄ ꯍꯩꯔꯦ꯫ ꯂꯣꯏ ꯍꯩꯗꯅ꯫ ꯍꯥꯟꯅ ꯃꯌꯥ ꯋꯥꯕ ꯆꯥꯔꯤꯅꯤ, ꯃꯌꯥ ꯋꯥꯕꯅꯤ꯫ ꯑꯩꯉꯣꯟꯗ ꯆꯥꯅꯤꯡꯗꯕ꯭ꯔꯥ? ꯑꯃꯨꯛ ꯂꯩꯔꯤꯕꯣ ꯑꯃꯨꯛ? ꯅꯨꯡꯉꯥꯏꯇ꯭ꯔꯦ꯫ ꯉꯧꯗ꯭ꯔꯦ ꯃꯅꯝ꯫ ꯑꯩ ꯊꯣꯛꯈ꯭ꯔꯦ꯫ ꯄꯤꯔꯣꯔꯁꯦ꯫ ꯍꯟꯗꯛ ꯆꯥꯛ ꯑꯃ ꯆꯥꯈꯤꯗꯕ꯫ ꯇꯟ ꯆꯥꯈꯤ꯫ ꯑꯅꯤꯃꯛ ꯆꯥꯛ ꯂꯥꯝꯃꯤ꯫ ꯑꯆꯧ ꯑꯆꯧꯕ ꯇꯟ꯫ ꯆꯥꯛ ꯇꯧꯕ ꯆꯥꯛ ꯂꯦꯞꯄ ꯀꯩꯗꯧꯕ? ꯇꯟ ꯑꯄꯥꯛ ꯑꯄꯥꯛꯄ ꯆꯥꯈꯤ꯫ ꯅꯪ ꯅꯄꯥꯅ ꯑꯣꯏꯅ ꯆꯥꯏꯁꯦ? ꯅꯪ ꯑꯣꯏꯅ ꯆꯥꯏꯁꯦ? ꯃꯃꯥꯡꯗ ꯅꯝꯕꯗꯣ ꯇꯧꯔꯤꯅꯤꯗ꯫ ꯃꯣꯏ ꯆꯥ ꯃꯥꯟꯗ꯭ꯔꯣ? ꯑꯩꯗꯤ ꯉꯝꯗꯦꯕꯣ꯫ ꯉꯝꯗꯦ꯫ ꯇꯟꯒ ꯆꯥꯕꯗꯣ꯫ ꯇꯃꯥꯏ ꯇꯟꯗꯤ ꯑꯇꯩꯗꯤ ꯉꯝꯗ꯭ꯔꯦ꯫ ꯇꯃꯥꯏ ꯇꯟ, ꯇꯃꯥꯏ ꯇꯟ ꯄꯣꯔꯛꯎꯅꯦ꯫ ꯅꯄꯥꯏ ꯑꯃ ꯄꯣꯔꯛꯑꯦꯕ, ꯈꯪꯕ꯭ꯔꯥ? ꯊꯨꯝ ꯊꯥꯛꯇꯦꯅꯦ ꯃꯣꯏ ꯇꯃꯥꯏ ꯇꯟ ꯍꯧꯋꯤꯗꯣ꯫ ꯀꯅꯥ ꯆꯥꯛꯀꯗꯧꯅꯤ ꯍꯥꯏꯔꯒ꯫ ꯏꯟꯖꯥꯡ ꯍꯤꯗꯥꯛ ꯆꯥꯔꯝꯗꯦ꯫ ꯏꯟꯖꯥꯡ ꯍꯥꯎꯕ꯭ꯔꯣ? ꯆꯥꯅꯤꯡꯕ꯭ꯔꯣ? ꯆꯥꯔꯦ, ꯆꯥꯔꯦ꯫ ꯂꯩꯌꯦ꯫ ꯇꯟꯗꯨꯁꯨ ꯇꯪꯈꯥꯏ ꯑꯃꯇꯪ꯫ ꯑꯗꯨ ꯃꯄ꯭ꯔꯥꯡ ꯑꯗꯨꯝ ꯆꯥꯕ꯭ꯔꯣ? ꯍꯥꯎꯏ꯫ ꯃꯣꯔꯣꯛ ꯃꯦꯠꯁꯨ ꯆꯥꯏ ꯃꯄ꯭ꯔꯥꯡꯅꯦ꯫ ꯑꯩ ꯉꯝꯗꯦ꯫ ꯀꯩꯅꯣ ꯁꯤꯅ? ꯆꯥꯒꯦ ꯇꯧꯔꯒ ꯆꯥꯊꯣꯛꯑꯒꯦ꯫ ꯅꯪ ꯆꯥꯛ ꯑꯣꯏꯕꯅꯦ꯫ ꯅꯠꯇꯅ꯫ ꯅꯠꯇꯅ꯫ ꯍꯧꯖꯤꯛꯇ, ꯑꯃ ꯍꯧꯖꯤꯛꯇ꯫ ꯄꯤꯔꯣ, ꯑꯃ ꯄꯤꯔꯣ꯫ ꯅꯪ ꯆꯥ, ꯅꯪ ꯆꯥ꯫ ꯀꯔꯤ? ꯑꯃ ꯄꯤꯔꯣ, ꯑꯃ ꯄꯤꯔꯣ꯫ ꯑꯃ ꯄꯤꯔꯣ꯫ ꯃꯤ ꯆꯥꯛ ꯊꯣꯛꯈ꯭ꯔꯦ꯫ ꯀꯅꯥꯅꯣ ꯆꯥꯛ ꯊꯣꯛꯈ꯭ꯔꯦ?